Ministry of Electronics and Information Technology, MeitY, Government of Indiaꯒꯤ ꯁꯦꯟꯊꯪ ꯃꯈꯥꯗ National Institute of Electronics and Information Technology, ꯅꯤꯂꯤꯠꯅ ꯑꯆꯧꯕ ꯊꯧꯗꯥꯡ ꯂꯧꯔꯒ ꯃꯅꯤꯄꯨꯔ ꯄꯨꯂꯤꯁ ꯇ꯭ꯔꯦꯅꯤꯡ ꯀꯣꯂꯦꯖ ꯄꯥꯡꯒꯩꯗ ꯑꯦꯗꯚꯥꯟꯁ ꯁꯥꯏꯕꯔ ꯁꯦꯀ꯭ꯌꯨꯔꯤꯇꯤ ꯇꯦꯛꯅꯤꯛꯁꯇ ꯌꯨꯝꯐꯝ ꯑꯣꯏꯕ ꯁꯥꯏꯕꯔ ꯁꯦꯀ꯭ꯌꯨꯔꯤꯇꯤ ꯂꯦꯕ ꯁꯦꯟꯇꯔ ꯑꯃ ꯉꯁꯤ ꯏꯝꯐꯥꯜ ꯋꯦꯁ ꯗꯤꯁꯇ꯭ꯔꯤꯛꯀꯤ DC ꯃꯌꯥꯡꯂꯝꯕꯝ ꯔꯥꯖꯀꯨꯃꯥꯔꯅ ꯁꯪꯒꯥꯈ꯭ꯔꯦ꯫ ꯁꯥꯏꯕꯔ ꯁꯦꯀ꯭ꯌꯨꯔꯤꯇꯤ ꯂꯦꯕ ꯁꯪꯒꯥꯕ ꯑꯗꯨꯒ ꯃꯔꯤ ꯂꯩꯅꯅ ꯅꯤꯂꯤꯠ ꯏꯝꯐꯥꯜ ꯁꯦꯟꯇꯔꯒꯤ ꯑꯦꯛꯖꯤꯀ꯭ꯌꯨꯇꯤꯚ ꯗꯤꯔꯦꯛꯇꯔ ꯗꯣꯛꯇꯔ ꯌꯨꯝꯅꯥꯝ ꯖꯌꯟꯇꯅ ꯍꯥꯏ, ꯉꯁꯤꯗꯒꯤ ꯃꯊꯧ ꯇꯧꯕ ꯍꯧꯒꯗꯧꯔꯤꯕ ꯁꯥꯏꯕꯔ ꯁꯦꯀ꯭ꯌꯨꯔꯤꯇꯤ ꯂꯦꯕ ꯑꯁꯤꯗ ꯑꯍꯥꯟꯕ ꯐꯦꯖꯀꯤ ꯑꯣꯏꯅ ꯁꯦꯀ꯭ꯌꯨꯔꯤꯇꯤ ꯄꯔꯁꯅꯦꯜ 40ꯗ ꯇ꯭ꯔꯦꯅꯤꯡ ꯄꯤꯒꯅꯤ꯫ ꯃꯈꯥ ꯇꯥꯅ ꯁꯥꯏꯕꯔ ꯁꯦꯀ꯭ꯌꯨꯔꯤꯇꯤ ꯂꯦꯕ ꯑꯁꯤꯅ ꯆꯍꯤ 2-3ꯒꯤ ꯃꯅꯨꯡꯗ ꯁꯦꯀ꯭ꯌꯨꯔꯤꯇꯤ ꯄꯔꯁꯅꯦꯜ 2,500ꯒꯤ ꯃꯊꯛꯇ ꯇ꯭ꯔꯦꯅꯤꯡ ꯄꯤꯅꯕ ꯄꯥꯟꯗꯝ ꯊꯝꯂꯤ꯫ ꯇ꯭ꯔꯦꯅꯤꯡ ꯑꯁꯤꯅ IT capacity building ꯑꯃꯗꯤ ꯁ꯭ꯀꯤꯜ ꯗꯤꯕꯦꯂꯞꯃꯦꯟꯠꯇ ꯆꯥꯎꯅ ꯀꯥꯟꯅꯕ ꯄꯤꯒꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯄꯥꯡꯒꯩꯒꯤ ꯄꯨꯂꯤꯁ ꯇ꯭ꯔꯦꯅꯤꯡ ꯁꯦꯟꯇꯔꯗ ꯑꯩꯈꯣꯏꯒꯤ ꯅꯦꯂꯤꯠꯀꯤ ꯇꯔꯞꯇꯒꯤ ꯃꯥꯏꯇꯤꯅ ꯁ꯭ꯄꯣꯟꯁꯔ ꯇꯧꯕ, Ministry of Electronics and Information Technology sponsor ꯇꯧꯕ ꯁꯥꯏꯕꯔ ꯁꯦꯀ꯭ꯌꯨꯔꯤꯇꯤꯒꯤ ꯂꯦꯕ ꯑꯃ ꯏꯅꯣꯒ꯭ꯔꯦꯁꯟ ꯇꯧꯖꯕꯅꯤ꯫ ꯃꯁꯤꯗ ꯑꯩꯈꯣꯏꯒꯤ ꯏꯝꯐꯥꯜ ꯋꯦꯁꯀꯤ DC ꯑꯣꯏꯕꯤꯔꯤꯕ, ꯏꯁꯀꯤꯁꯨ ꯑꯦꯗꯤꯁꯅꯦꯜ ꯄꯨꯕꯤꯔꯤꯕ ꯑꯣꯖꯥ ꯔꯥꯖꯀꯨꯃꯥꯔ ꯂꯥꯛꯄꯤꯗꯨꯅ ꯁꯪꯒꯥꯕꯤꯔꯝꯃꯤ꯫ ꯑꯗꯨꯒ ꯁꯤꯒꯤ ꯄ꯭ꯔꯣꯒ꯭ꯔꯥꯝꯁꯤ ꯆꯍꯤ 2, ꯆꯍꯤ 3 ꯍꯥꯏꯕ ꯇꯥꯔꯦ, ꯆꯍꯤ 3ꯁꯤꯗ ꯃꯤ ꯄꯨꯂꯤꯁ ꯄꯔꯁꯅꯦꯜ, CID ꯑꯃꯗꯤ ꯑꯩꯈꯣꯏꯒꯤ ꯂꯣ ꯏꯟꯐꯣꯔꯁꯃꯦꯟꯠ ꯑꯦꯖꯦꯟꯁꯤ ꯃꯤ 3,000ꯒꯨꯝꯕ ꯇ꯭ꯔꯦꯟ ꯇꯧꯒꯗꯕ꯫ ꯑꯗꯨꯒ ꯁꯤꯒꯤ ꯂꯦꯕꯁꯤꯃ ꯑꯩꯈꯣꯏꯒꯤ ꯇꯔꯞꯇꯒꯤ ꯄꯨꯂꯤꯁ ꯇ꯭ꯔꯦꯅꯤꯡ ꯁꯦꯟꯇꯔꯁꯤꯗ ꯑꯩꯈꯣꯏ ꯗꯣꯅꯦꯠ ꯇꯧꯖꯔꯦ꯫ ꯑꯗꯨꯒ ꯁꯤꯒꯤ ꯇ꯭ꯔꯦꯅꯤꯡꯁꯤ ꯂꯣꯏꯔꯕ ꯃꯇꯨꯡꯗ ꯖꯦꯅꯔꯦꯜ ꯄꯕ꯭ꯂꯤꯛꯁꯨ ꯁꯤꯗꯩꯁꯤꯗ ꯀꯝꯄ꯭ꯌꯨꯇꯔ ꯑꯃꯗꯤ ꯁꯥꯏꯕꯔ ꯁꯦꯀ꯭ꯌꯨꯔꯤꯇꯤꯒꯤ ꯇ꯭ꯔꯦꯅꯤꯡ ꯐꯪꯕꯤꯒꯅꯤ꯫